ꯌꯩꯆꯥ ꯄꯨꯝꯅꯃꯛ ꯈꯨꯔꯨꯝꯖꯔꯤ ꯑꯗꯨꯒ ꯑꯩꯅ ꯉꯁꯤ ꯁꯛꯆꯒꯗꯧꯔꯤꯕ ꯏꯁꯩ ꯑꯁꯤ ꯀꯨꯏꯔꯦ ꯃꯄꯥꯎ ꯇꯥꯈꯤꯗꯕ ꯇꯧꯕ ꯀꯨꯟꯖꯣꯏ ꯀꯨꯃꯥꯔ ꯅꯠꯇ꯭ꯔꯥ ꯀꯨꯟꯖꯣꯏ ꯀꯨꯃꯥꯔꯅ ꯁꯛꯄ ꯑꯗꯨꯒꯨꯝꯂꯕ ꯁꯤꯡꯒꯔ ꯑꯐꯥꯎꯕꯗꯨꯅ ꯁꯛꯄꯤꯕꯅꯤ ꯑꯩꯅ ꯀꯣꯕꯔ ꯁꯣꯡ ꯑꯣꯏꯅ ꯇꯧꯖꯕꯅꯤ ꯑꯗꯨꯕꯨ ꯉꯁꯤ ꯑꯩꯈꯣꯏꯒꯤ ꯅ꯭ꯌꯨ ꯏꯌꯥꯔꯅ ꯂꯥꯛꯄꯁꯤꯗ ꯁꯦꯡꯅ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ ꯑꯩꯅ ꯁꯛꯆꯕꯁꯤꯗꯤ ꯁꯦꯡꯅ ꯀꯕꯔ ꯁꯣꯡꯅꯤ ꯑꯗꯨꯅ ꯃꯌꯥꯝꯗ ꯑꯩꯒꯤ ꯏꯁꯩ ꯂꯥꯟꯊꯣꯛꯆꯔꯤ ꯀꯨꯏꯔꯦ ꯃꯄꯥꯎ ꯇꯥꯈꯤꯗꯕ ꯀꯨꯏꯔꯦ ꯃꯄꯥꯎ ꯇꯥꯗꯕ ꯃꯥꯒꯤ 이몸 잘라해 몸 잘라해 등짝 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 등짝